Hello, welcome back. Seven Speed Manipur. Ngasi ay akoigi Khonol Paki da laiba akoigi Hyundai gi showroom da adala aga ngasi se venue gi anobo akoi facelift lakpodo madu sum yengmina se ngonda kari changes lege adagi magi price na kyano adagi engine option na kyano some details of walk around tawraga review picture ke ada yengmina se ada channel si subscribe tawdu yaw subscribe person goro dum gari ga mari laina badum content ngathane ne dum pula ise myam gi damakta do yengmur si ko sida leide gari se side looks an bada gari se magi engine gi option adagi magi price na kyano adagi magi variant leidana makal jing ai hapetang hajarake mase kogi color se option je tare ta laigo aduga magi engine option engine gi keno se makal ahum da laye kogi amana simple 1.2 damaga adagi 1 liter turbo damaga adagi 1.5 diesel damaga laigo aduga kogi sunroof kuma yawbusina kogi SX kano dagi hore option dagi mai sunroof kuma yawdo hore ko aduga magi sigi on road price ai hapetang hajrake on road price da kogi ex showroom price wena ai hajrake ko mase kogi base dagi hawraga top house 7.53 side dagi hawraga akoi 12.5 fogi 12 lakh 47,000 5B keno sida ex showroom price lay ko aduga magi changes sing ju kai no habit ulake aduga utringe da koi mangjong na koi magi akoi koina salaga magi details sing do habit koina mtang jangan jarake ko sina front looks mai tawi ko sina side kini side ki magi alloy gi design ga ja mai tawi ko kari se hana ga yeng bada dum henna kogi improvement je dum u fange yeng bada ba adagi gari gi sigi dimension jo da mai screen se dum hapsara mage aduga sijina kogi back maningi tail lamp jima pura changes ta tawre ko koi back u da myam hang da se tail lamp phana change tawre sigi sang na koi connected koina line da dum u phange ko aduga makha gi sigi kogi no jima ga changes phana tawre ja difference changes tawre adu sini adu koi mamang dagi han haujara ge mamang da kari ge yauri habda si mamang da yauri je simple kogi sida da simple halogen da yauri ba aduga makha da si projector sida hana ken oil ma da sida LED la ani ba aduga sina corner lamp mani la ani ba adu magi sigi reflector ga je kogi pura black mong da yauri yam phajai ga aduga sida mamang da adana changes uri je kogi mamang gi grill je pura kogi boxy type da ba hana gi duna kitang smaina cut live ne ba hajikina pura kogi box type de la ani ba aduga siga magi grill jeda sijo kogi chrome jeda kogi kitang dark chrome gi type da adana finish tawra ga yauri yengba da hena kogi premium ne se selen bai tari yengba aduga sigi makarom da yang pura sigi mai keno design jisu ida kogi fog lem jisu ida hapu ga di hena sum phajaga design di khali ga da free like hang na dum le le ba asai du so kogi si chrome na phana insert tawra ga phana yauri ga dark chrome adi sigi yam nuai ba feature si corner lem yaw je nuai ga aduga koi side lom da lak pa kanda side ki koi alloy jima sigi keno jima changes lai ko phajana duma ki tire size je ure ga 215 by 60 or 16 inch da lai ga diamond cut ni lai ja si koi sina gray oi tawre silver ga gray ga pul ga lai ga mangi disc ni yaur ji ga
ꯑꯗꯨꯒ ꯇꯔꯟ ꯁꯤꯒꯅꯦꯜꯁꯤꯁꯨ ꯑꯩꯈꯣꯏꯒꯤ ꯁꯥꯏꯠ ꯄꯋꯥꯔ ꯕꯦꯝꯁꯤꯗ ꯑꯗꯨꯝ ꯁꯤꯗꯩꯗ ꯌꯥꯎꯔꯦ ꯑꯗꯨꯒ ꯁꯤꯗ ꯄꯗꯜ ꯂꯦꯝ ꯎꯔꯤꯀꯣ ꯄꯗꯜ ꯂꯦꯝꯁꯨ ꯌꯥꯎꯔꯤꯀꯣ ꯑꯁꯤ ꯌꯥꯝ ꯐꯖꯕ ꯐꯤꯆꯔꯅꯤ ꯅꯨꯡꯉꯥꯏꯕ ꯑꯗꯨꯒ ꯁꯣꯝꯗ ꯁꯨꯝ ꯂꯥꯛꯄ ꯀꯥꯟꯗ ꯔꯨꯐ ꯔꯦꯜ ꯁꯤꯒꯤ ꯃꯊꯛꯀꯤ ꯀꯩꯅꯣꯁꯤꯁꯨ ꯐꯖꯅ ꯌꯥꯎꯔꯦ ꯑꯗꯨꯒ ꯐꯨel ꯀꯦꯞ 45 ꯂꯤꯇꯔ ꯂꯩꯔꯦ ꯑꯗꯨꯒ ꯁꯤꯒꯤ ꯃꯅꯤꯡꯒꯤ ꯇꯦꯜ ꯂꯦꯝꯁꯦ ꯍꯥꯏꯐꯦꯠ ꯌꯦꯡꯃꯤꯟꯅꯁꯦ ꯇꯦꯜ ꯂꯦꯝꯁꯦ ꯁꯤ ꯄꯨꯔꯥ ꯆꯦꯟꯖꯦꯁꯁꯦ ꯁꯤꯗꯅꯤꯀꯣ ꯃꯁꯛ ꯃꯥꯒꯤ ꯇꯣꯉꯥꯟꯕ ꯂꯨꯛꯁ ꯑꯃ ꯍꯟꯗꯛ ꯎꯔꯤꯁꯦ ꯁꯤ ꯄꯨꯔꯥ ꯀꯅꯦꯛꯇꯦꯠ ꯑꯣꯏꯔꯦꯕꯀꯣ ꯁꯤ ꯀꯩꯅꯣꯁꯦ ꯑꯗꯨꯒ ꯁꯤ ꯄꯨꯔꯥ ꯗꯥꯔꯛ ꯀ꯭ꯔꯣꯝꯅ ꯁꯤꯗ ꯐꯖꯅ ꯌꯥꯎꯔꯦ ꯑꯗꯨꯒ ꯁꯤꯁꯨ ꯃꯈꯥꯁꯨ ꯀꯩꯅꯣ ꯗꯥꯔꯛ ꯀ꯭ꯔꯣꯝꯅ ꯐꯖꯅ ꯑꯩꯈꯣꯏꯒꯤ ꯌꯣꯝꯃꯒ ꯍꯥꯏꯇꯥꯔꯦ ꯃꯌꯥꯏꯗ ꯑꯩꯈꯣꯏꯒꯤ ꯀꯅꯦꯛꯇꯦꯠ ꯑꯩꯈꯣꯏꯒꯤ ꯂꯥꯏꯟ ꯑꯃ ꯂꯥꯏꯠꯁꯦ ꯇꯦꯜ ꯂꯦꯝꯁꯦ ꯁꯝꯅꯍꯟꯕ ꯍꯥꯏꯇꯥꯔꯦ ꯑꯗꯨ ꯁꯤꯁꯦ LED ꯌꯥꯎꯔꯦꯀꯣ ꯂꯣꯏꯅꯃꯛ ꯑꯗꯨꯃꯛ ꯁꯤ SX 1.5ꯀꯤꯗꯨꯅꯤꯀꯣ ꯁꯤꯅ ꯑꯩꯈꯣꯏꯒꯤ ꯔꯤꯐ꯭ꯂꯦꯛꯇꯔ ꯑꯗꯨ ꯁꯤꯅ ꯕꯦꯛ ꯂꯥꯏꯠ ꯀꯩꯅꯣꯗꯨꯁꯨ ꯂꯩꯔꯦ ꯑꯗꯨ ꯁꯤ ꯁꯦꯟꯁꯔꯁꯦ ꯁꯤꯗ ꯑꯃ ꯁꯤꯗ ꯁꯦꯟꯁꯔ ꯑꯅꯤ ꯌꯥꯎꯔꯦ ꯑꯗꯨꯒ ꯃꯅꯤꯡꯗ ꯗꯤꯐꯣꯒꯔꯁꯨ ꯌꯥꯎꯔꯦ ꯁꯤꯅ ꯔꯤꯌꯔ ꯋꯥꯏꯄꯔ ꯑꯗꯨꯒ ꯁꯤꯗ ꯍꯥꯏ ꯃꯥꯎꯟꯇꯦꯠ ꯁ꯭ꯇꯣꯞ ꯂꯦꯝꯞꯁꯤ ꯂꯩꯔꯦ ꯑꯗꯨ ꯁ꯭ꯄꯣꯏꯂꯔꯁꯦ ꯈꯤꯇꯪ ꯁꯥꯏꯗꯇ ꯈꯤꯇꯪ ꯏꯟꯊꯣꯛꯑꯒ ꯌꯥꯎꯔꯤꯀꯣ ꯁꯤꯒꯤ ꯑꯗꯨꯝ ꯌꯦꯡꯕꯗ ꯐꯖꯍꯜꯂꯤꯀꯣ ꯑꯗꯨ ꯁꯤꯗꯁꯨ ꯑꯩꯈꯣꯏꯒꯤ ꯄꯦꯅꯦꯜ ꯃꯆꯥ ꯑꯃ ꯑꯩꯈꯣꯏꯒꯤ ꯀ꯭ꯔꯣꯝ ꯌꯥꯎꯔꯤ ꯁꯤꯁꯨ ꯐꯖꯍꯜꯂꯤꯀꯣ ꯑꯗꯣ ꯃꯅꯤꯡꯒꯤ ꯑꯩꯈꯣꯏꯒꯤ ꯀꯩꯅꯣꯁꯦ ꯑꯃꯨꯛꯇꯪ ꯕꯨꯠꯁꯦ ꯑꯃꯨꯛꯇꯪ ꯍꯥꯏꯒꯠꯂ ꯌꯦꯡꯁꯤ ꯑꯗꯨꯒ ꯁꯤꯗ ꯀꯦꯃꯦꯔꯥ ꯌꯥꯎꯔꯦꯀꯣ ꯑꯗꯩ ꯃꯅꯤꯡꯁꯦ ꯌꯥꯝ ꯋꯥꯡꯉꯦꯀꯣ ꯍꯥꯏꯒꯠꯂꯤꯁꯦ ꯁꯤꯁꯨ ꯑꯗꯨꯝ ꯃꯊꯛꯁꯦ ꯌꯥꯝ ꯐꯖꯅ ꯋꯥꯡꯅ ꯍꯥꯏꯒꯠꯄ ꯌꯥꯏꯕꯀꯣ ꯑꯗꯣ ꯁꯤꯒꯤ ꯃꯥꯒꯤ ꯐꯖꯅ ꯁ꯭ꯄꯦꯁꯁꯦ ꯐꯖꯅ ꯑꯗꯨꯝ ꯂꯩ ꯀꯣ ꯑꯗꯩ ꯁꯤꯒꯤ ꯁꯤꯗ ꯀꯩꯅꯣ ꯌꯥꯎꯔꯦ ꯔꯤꯗꯤꯡ ꯂꯥꯏꯠ ꯌꯥꯎꯔꯦ ꯑꯗꯨꯒ ꯇ꯭ꯔꯦꯁꯤꯁꯨ ꯑꯗꯨꯝ ꯈꯔ ꯑꯗꯨꯝ ꯂꯤꯡꯅ ꯈꯔ ꯃꯑꯣꯡ ꯇꯥꯅ ꯌꯥꯎꯋꯦꯀꯣ ꯁꯤꯗ ꯑꯌꯥꯝꯕ ꯇ꯭ꯔꯦꯁꯤꯡꯁꯦ ꯈꯤꯇꯪ ꯀ꯭ꯋꯥꯂꯤꯇꯤꯁꯦ ꯂꯩꯅ ꯑꯗꯨꯝ ꯁꯤꯗꯗꯤ ꯇ꯭ꯔꯦꯁꯤ ꯈꯤꯇꯪ ꯀꯟꯗꯤꯁꯟ ꯃꯑꯣꯡꯁꯦ ꯈꯤꯇꯪ ꯇꯥꯅ ꯌꯥꯎꯋꯦ ꯑꯗꯨꯒ ꯁꯤꯗ ꯒ꯭ꯔꯦꯞ ꯍꯦꯟꯗꯜ ꯄꯥꯏꯐꯝ ꯊꯣꯡ ꯊꯤꯡꯖꯤꯟꯕꯗ ꯀꯩꯅꯣ ꯇꯧꯅꯅꯕ ꯑꯗꯨꯁꯦ ꯂꯥꯏꯠ LED ꯁꯤꯗ ꯂꯥꯏꯠ ꯑꯅꯤ ꯌꯥꯎꯔꯦꯀꯣ ꯑꯗꯨꯒ ꯁꯤꯒꯤ ꯃꯅꯨꯡꯗ ꯃꯥꯒꯤ ꯇꯨꯜꯁ ꯌꯥꯎꯔꯦ ꯁꯤꯗ ꯑꯗꯨꯒ ꯃꯅꯤꯡꯗ ꯌꯥꯎꯔꯤꯁꯤ ꯇꯥꯌꯔꯁꯦ ꯇꯥꯌꯔ ꯄ꯭ꯔꯣꯐꯥꯏꯜꯁꯦ ꯌꯦꯡꯃꯤꯟꯅꯁꯤ ꯁꯤꯗꯅ ꯑꯩꯈꯣꯏ 185/65 R15 ꯂꯣꯏꯅ ꯌꯥꯎꯋꯦꯀꯣ ꯑꯗꯨꯒ ꯁꯤꯠꯁꯦ ꯑꯩꯈꯣꯏꯒꯤ ꯂꯒꯦꯖ ꯍꯦꯟꯅ ꯄꯨꯅꯤꯡꯉꯁꯨ ꯑꯗꯨꯝ ꯌꯥꯔꯅꯤꯀꯣ ꯃꯔꯝꯗꯤ ꯁꯤꯗ ꯑꯩꯈꯣꯏꯒꯤ 40/60 ꯁ꯭ꯄ꯭ꯂꯤꯠꯇ ꯌꯥꯎꯔꯦꯀꯣ ꯑꯗꯨꯒꯤꯁꯨ ꯑꯗꯨꯝ ꯌꯥꯔꯅꯤ ꯁꯥꯎꯟꯁꯨ ꯑꯗꯨꯝ ꯇꯥꯕ ꯅꯨꯡꯉꯥꯏ ꯌꯦꯡꯕꯗꯀꯣ ꯑꯗꯣ ꯃꯅꯨꯡꯗ ꯑꯃꯨꯛ ꯆꯪꯉꯒ ꯎꯠꯆꯔꯛꯑꯒꯦ ꯑꯗꯨ ꯁꯤꯗ ꯔꯤꯀ꯭ꯋꯦꯁ ꯁꯦꯟꯁꯔ ꯌꯥꯎꯔꯤꯀꯣ ꯑꯗ ꯁꯤ ꯀ꯭ꯔꯣꯝꯅ ꯐꯖꯅ ꯍꯦꯟꯗꯜꯁꯤ ꯀꯩꯅꯣ ꯇꯧꯋꯦ ꯌꯥꯎꯔꯤꯀꯣ ꯁꯤꯅꯤ ꯃꯅꯨꯡꯒꯤꯗ ꯂꯩꯔꯤꯕ ꯄꯣꯖꯤꯁꯟꯁꯦ ꯁꯤꯅ ꯋꯤꯟꯗꯣꯒꯤ ꯗꯣꯔꯒꯤ ꯁꯤꯒꯤ ꯀꯟꯇ꯭ꯔꯣꯜ ꯉꯥꯛꯇꯅꯤꯀꯣ ꯑꯗꯨꯒ ꯁꯤꯗ ꯇ꯭ꯋꯤꯇꯔ ꯌꯥꯎꯔꯦ ꯁ꯭ꯄꯤꯀꯔ ꯌꯥꯎꯔꯦ ꯑꯗꯨꯒ ꯁꯤꯒꯤ ꯍꯥꯟꯅ ꯑꯩꯈꯣꯏ ꯌꯥꯎꯗꯕ ꯐꯤꯆꯔ ꯍꯥꯏꯔꯒꯗꯤ ꯁꯤ ꯍꯥꯏꯠ ꯑꯦꯗꯖꯁꯃꯦꯟ ꯌꯥꯔꯦ ꯑꯗꯨꯒ ꯁꯤꯗ ꯁꯤꯒꯤ ꯀꯩꯅꯣꯁꯦ ꯑꯦꯂꯦꯛꯇ꯭ꯔꯤꯀꯦꯂꯤ ꯑꯦꯗꯖꯁ ꯇꯧꯕ ꯌꯥꯕ ꯍꯥꯏꯇꯥꯔꯦ ꯐꯤꯆꯔ ꯌꯥꯎꯕ ꯁꯤꯃꯗꯤ ꯌꯥꯝꯅ ꯊꯤꯅ ꯊꯥꯒꯠꯅꯤꯡꯉꯥꯏꯅꯤ ꯑꯗꯨ ꯁꯤꯠꯀꯤ ꯃꯥꯒꯤ ꯀꯩꯅꯣꯁꯦ ꯐꯦꯕ꯭ꯔꯤꯛꯁꯦ ꯁꯤ ꯗꯤꯖꯥꯏꯟꯁꯦ ꯑꯩꯈꯣꯏꯒꯤ ꯌꯥꯝꯅ ꯑꯩꯈꯣꯏꯒꯤ ꯂꯦꯗꯔꯒ ꯄ꯭ꯂꯁ ꯑꯩꯈꯣꯏꯒꯤ ꯀꯩꯅꯣꯗꯣ ꯐꯦꯕ꯭ꯔꯤꯛ ꯑꯅꯤꯁꯦ ꯀꯣꯝꯕꯥꯏꯟ ꯇꯧꯔꯒ ꯁꯤꯗ ꯌꯥꯎꯔꯛꯑꯦꯕꯀꯣ ꯑꯗꯣ ꯁꯤꯁꯦ ꯄꯥꯏꯕꯗ ꯌꯥꯝꯅ ꯑꯗꯨꯝ ꯌꯥꯝꯅ ꯅꯨꯡꯉꯥꯏꯒꯗꯕ ꯂꯣꯡ ꯔꯥꯏꯠ ꯑꯩꯈꯣꯏꯒꯤ ꯆꯠꯄ ꯀꯥꯟꯗ ꯌꯥꯝ ꯅꯨꯡꯉꯥꯏꯒꯗꯕ ꯀꯩꯅೋ ꯗꯤꯖꯥꯏꯟꯗꯨꯅꯤ ꯁꯤꯗ ꯌꯥꯎꯔꯤꯁꯦ ꯍꯥꯏꯗꯤ ꯌꯥꯝ ꯁꯣꯐ ꯑꯣꯏꯔꯒꯁꯨ ꯑꯩꯈꯣꯏ ꯅꯨꯡꯉꯥꯏꯕ ꯈꯤꯇꯪ ꯋꯥꯠꯂꯦꯅꯀꯣ ꯑꯗꯨꯃꯛ ꯑꯣꯏꯗꯦꯕꯀꯣ ꯈꯤꯇꯪ ꯍꯥꯔꯠ ꯑꯣꯏꯔꯞꯅ ꯌꯥꯎꯋꯦ ꯑꯗꯨꯒ ꯁꯤꯠꯀꯤ ꯀ꯭ꯋꯥꯂꯤꯇꯤꯁꯨ ꯑꯗꯨꯝ ꯐꯖꯅ ꯂꯩ ꯀꯣ ꯑꯗꯨꯒ ꯑꯩꯈꯣꯏꯒꯤ ꯏꯟꯇꯔꯤꯌꯔꯁꯦ ꯁꯨꯃꯥꯏꯅ ꯌꯦꯡꯕ ꯀꯥꯟda ꯗꯨꯋꯦꯜ ꯇꯣꯟꯗꯀꯣ ꯑꯩꯈꯣꯏꯒꯤ ꯋꯥꯏꯠ ꯄꯨꯔꯥ ꯋꯥꯏꯠꯃꯛꯁꯨ ꯅꯠꯇꯦ ꯑꯩꯈꯣꯏꯒꯤ ꯕ꯭ꯂꯦꯛꯀ ꯋꯥꯏꯠꯀ ꯀꯣꯝꯕꯤꯅꯦꯁꯟꯗ ꯌꯥꯝꯅ ꯈꯤꯇꯪ ꯍꯥꯏꯂꯥꯏꯠ ꯑꯣꯏꯕ ꯃꯑꯣꯡ ꯑꯃꯗ ꯌꯥꯎꯔꯤꯀꯣ ꯑꯗꯣ ꯑꯩ ꯍꯥꯏꯐꯦꯠ ꯀꯥꯈꯠꯂꯛꯀꯦ ꯑꯗꯨꯒ ꯑꯝꯇꯪ ꯌꯦꯡꯃꯤꯟꯅꯁꯤꯀꯣ ꯁꯥꯎꯟꯗꯣ ꯃꯌꯥꯝ ꯇꯥꯏꯀꯣ ꯊꯣꯡꯒꯦ ꯑꯗꯣ ꯁꯤꯒꯤ ꯃꯣꯏꯒꯤ ꯁꯤꯒꯤ ꯊꯣꯡ ꯍꯥꯡꯗꯣꯛꯐꯝꯁꯦ ꯁꯨꯃꯥꯏꯅ ꯄꯥꯟꯕꯁꯦ ꯁꯤꯁꯤꯃꯗꯤ ꯌꯥꯝ ꯊꯤꯅ ꯅꯨꯡꯉꯥꯏꯕ ꯑꯩꯈꯣꯏꯒꯤ ꯇꯆ ꯑꯃ ꯑꯣꯏꯍꯜꯂꯦ ꯃꯔꯝꯗꯤ ꯊꯣꯡ ꯍꯥꯡꯗꯣꯛꯄꯗ ꯁꯨꯃꯥꯏꯅ ꯍꯥꯡꯕꯒ ꯑꯗꯨꯝ ꯁꯤ ꯂꯩꯔꯤꯕ ꯄꯣꯖꯤꯁꯟꯗꯤ ꯁꯨꯃꯥꯏꯅ ꯇꯛ ꯇꯧꯔ ꯇꯛ ꯂꯧ ꯆꯤꯡꯕꯗꯣ
ꯁꯤ ꯅꯨꯡꯉꯥꯏꯕꯁꯦ ꯁꯤꯗꯩꯁꯤꯗ ꯂꯣꯏ ꯏꯟꯗꯤꯀꯦꯠ ꯇꯧꯔꯛꯑꯦꯀꯣ ꯑꯗꯨ ꯁꯤꯅꯤ ꯑꯗꯨꯒ ꯁꯤꯗ ꯀꯩꯅꯣ ꯇꯧꯔꯦ ꯁꯤꯁꯨ ꯑꯩꯈꯣꯏꯒꯤ ꯈꯨꯠꯅ ꯃꯦꯅꯨꯑꯦꯜꯂꯤ ꯑꯦꯗꯖꯁ ꯇꯧꯔꯦꯀꯣ ꯑꯗꯨꯒ ꯁꯤꯗ ꯁꯟꯋꯥꯏꯖꯔꯁ ꯂꯩꯔꯦ ꯃꯤꯔꯔ ꯌꯥꯎꯔꯦ ꯑꯗꯩ ꯁꯤꯅ ꯀꯩꯅꯣꯅꯤ ꯁꯟꯔꯨꯐꯀꯤꯅꯤꯀꯣ ꯂꯥꯏꯠ ꯂꯩꯔꯦ ꯑꯗꯨꯒ ꯁꯦꯟꯇꯔ ꯀꯣꯟꯁꯣꯜ ꯑꯝꯗ ꯂꯥꯛꯄ ꯀꯥꯟꯗ ꯑꯩꯈꯣꯏꯒꯤ AC ꯀꯟꯇ꯭ꯔꯣꯜꯁ ꯀꯣ ꯑꯗꯒꯤ ꯁꯤꯗꯩꯗꯨꯗ ꯌꯥꯎꯔꯤꯁꯦ ꯑꯩꯈꯣꯏꯒꯤ ꯏꯟꯐꯣꯇꯦꯟꯃꯦꯟꯁꯦ ꯍꯥꯟꯅꯗꯒꯤ ꯑꯩꯈꯣꯏ ꯁꯥꯏꯖꯁꯦ ꯈꯤꯇꯪ ꯍꯦꯟꯀꯠꯂꯒ ꯑꯩꯈꯣꯏ 8 ꯏꯟꯆꯇ ꯑꯣꯏꯅ ꯂꯥꯛꯑꯦꯀꯣ ꯁꯤꯁꯦ ꯑꯗꯨꯒ ꯁꯤꯒꯤ ꯃꯥꯒꯤ ꯏꯟꯁꯇ꯭ꯔꯨꯃꯦꯟꯇꯦꯜ ꯀ꯭ꯂꯁꯇꯔꯁꯦ ꯁꯤꯁꯨ ꯄꯨꯔꯥ ꯐꯨꯜꯂꯤ ꯗꯤꯖꯤꯇꯦꯜ ꯑꯣꯏꯔꯛꯅꯦꯕꯀꯣ ꯑꯗꯨ ꯃꯁꯤꯁꯨ ꯑꯃꯨꯛꯇꯪ ꯎꯠꯆꯔꯛꯀꯦꯀꯣ ꯑꯗꯨꯒ ꯁꯤꯁꯤꯅ ꯑꯩꯈꯣꯏꯒꯤ ꯏꯟꯁꯇ꯭ꯔꯨꯃꯦꯟꯇꯦꯜ ꯀ꯭ꯂꯁꯇꯔꯅꯤꯀꯣ ꯃꯉꯣꯟꯗ ꯑꯩꯈꯣꯏ ꯄꯨꯔꯥ ꯑꯩꯈꯣꯏꯒꯤ ꯁꯤꯗꯤ ꯌꯦꯡꯕꯗ ꯌꯥꯝꯅ ꯅꯨꯡꯉꯥꯏꯍꯜꯂꯦ ꯍꯥꯏꯇꯥꯔꯦ ꯌꯦꯡꯕꯗ ꯁꯤꯒꯤ ꯀꯩꯅꯣꯁꯤꯅ ꯁꯤꯗꯩꯗ ꯂꯣꯏ ꯄꯤꯁꯦ ꯃꯌꯥꯏꯗꯁꯨ ꯗꯤꯖꯤꯇꯦꯜ ꯃꯆꯥ ꯁꯣꯝꯗꯁꯨ ꯗꯤꯖꯤꯇꯦꯜ ꯑꯣꯗꯣꯃꯤꯇꯔꯁꯨ ꯑꯗꯒꯤ ꯁꯤꯅ RPMꯒꯤꯅꯤꯀꯣ ꯁꯣꯝ ꯌꯥꯎꯔꯤꯁꯦ ꯑꯗꯩ ꯐꯨꯏꯜꯒꯤ ꯂꯣꯏ ꯌꯥꯎꯔꯦ ꯏꯟꯖꯤꯟ ꯁꯤꯠ ꯕꯦꯜ ꯔꯤꯃꯥꯏꯟꯗꯔ ꯑꯗꯒꯤ ꯑꯩꯈꯣꯏꯒꯤ ꯂꯣꯀꯦꯁꯟ ꯀꯩꯅꯣ ꯇꯥꯛꯄꯒꯤ ꯗꯥꯏꯔꯦꯛꯁꯟ ꯂꯣꯏꯅꯃꯛ ꯁꯤꯗꯩꯗ ꯏꯟꯗꯤꯀꯦꯠ ꯇꯧꯔꯦꯀꯣ ꯑꯗꯨ ꯁꯣꯝꯗꯁꯨ ꯂꯣꯏꯅꯃꯛ ꯇ꯭ꯔꯦꯛꯁꯟ ꯀꯟꯇ꯭ꯔꯣꯜꯒꯤ ꯁꯤꯅ ꯍꯦꯗꯂꯥꯏꯠ ꯂꯦꯕꯦꯂꯔ ꯌꯥꯎꯔꯦꯀꯣ ꯁ꯭ꯇꯥꯔꯠ ꯁ꯭ꯇꯣꯞꯀꯤ ꯕꯇꯟꯁꯨ ꯁꯤꯗ ꯑꯗꯨꯝ ꯌꯥꯎꯔꯦꯀꯣ ꯁꯨꯃꯥꯏꯅ ꯇꯧꯋꯦ ꯑꯩꯈꯣꯏ ꯀꯩꯅꯣꯁꯦ ꯑꯗꯣ ꯁꯤꯁꯨ ꯋꯥꯌꯔꯂꯦꯁꯅꯤ ꯆꯥꯔꯖꯔꯅꯤ USBꯒꯤ ꯀꯅꯦꯛꯇꯤꯡ ꯄꯣꯏꯟ ꯌꯥꯎꯔꯦ 12 ꯚꯣꯜꯠꯀꯤ ꯁꯤꯗꯩꯗ ꯆꯥꯔꯖꯤꯡ ꯀꯩꯅꯣ ꯌꯥꯎꯔꯦ ꯖꯦꯛ ꯊꯤꯟꯐꯝ ꯑꯗꯩ ꯁꯤꯁꯨ ꯑꯩꯈꯣꯏꯒꯤ USBꯒꯤ ꯑꯩꯈꯣꯏ ꯀꯩꯅꯣꯅꯤ ꯁꯤꯅ C ꯇꯥꯏꯞ ꯀꯩꯅꯣꯁꯦ ꯖꯦꯛ ꯊꯤꯟꯐꯝꯗꯣ ꯁꯤ ꯌꯥꯎꯔꯦꯀꯣ ꯑꯗꯒꯤ ACꯒꯤ ꯀꯟꯇ꯭ꯔꯣꯜꯁ ꯁꯤꯗ ꯌꯥꯝꯅ ꯑꯩꯈꯣꯏꯒꯤ ꯌꯦꯡꯕꯗ ꯅꯨꯡꯉꯥꯏꯍꯜꯂꯦ ꯍꯥꯏꯕ ꯇꯥꯔꯦ ꯁꯝ ꯑꯩꯈꯣꯏꯒꯤ ꯄ꯭ꯔꯤꯃꯤꯌꯝ ꯑꯃ ꯀꯣ ꯑꯩꯈꯣꯏꯗ ꯐꯥꯎꯍꯟꯕꯗꯣ ꯌꯦꯡꯕꯗ ꯑꯗꯨꯝꯕ ꯑꯣꯏ ꯑꯗꯨꯒ ꯁꯤꯗꯁꯨ ꯑꯩꯈꯣꯏꯒꯤ ꯃꯥꯒꯤ ꯁꯤꯒꯤ ꯒꯤꯌꯔ ꯅꯣꯞꯁꯤꯁꯨ ꯑꯗꯨꯝ ꯌꯦꯡꯕꯗ ꯑꯗꯨꯝ ꯁꯤꯒꯤ ꯃꯥꯒꯤ ꯗꯤꯖꯥꯏꯟꯁꯤꯅ ꯃꯔꯝ ꯑꯣꯏꯔꯀꯥꯟꯗ ꯑꯩꯈꯣꯏꯗ ꯑꯗꯨꯝ ꯑꯗꯨꯒ ꯃꯥꯒꯤ ꯁꯣꯝꯗ ꯒ꯭ꯂꯞ ꯕꯣꯛꯁꯁꯨ ꯑꯗꯨꯝ ꯆꯥꯎꯋꯦ ꯑꯗꯨꯒ ꯑꯩꯈꯣꯏꯒꯤ ꯁꯤꯗꯩꯗ ꯑꯩꯈꯣꯏꯒꯤ ꯌꯥꯝꯅ ꯅꯨꯡꯉꯥꯏꯕ ꯑꯃ ꯍꯥꯏꯔꯒꯗꯤ ꯁꯤꯗꯩꯗ ꯑꯩꯈꯣꯏ ꯄꯣꯠ ꯆꯩ ꯀꯩꯀꯩ ꯐꯣꯟ ꯅꯨꯡ ꯀꯩꯀꯩ ꯊꯝꯕ ꯌꯥꯕ ꯕꯦꯒ ꯅꯨꯡ ꯀꯣ ꯋꯥꯂꯦꯠꯀꯨꯝꯕ ꯊꯝꯕ ꯌꯥꯕꯒꯤ ꯑꯣꯞꯁꯟ ꯃꯆꯥ ꯑꯃꯁꯨ ꯄꯤꯔꯤꯀꯣ ꯑꯗꯨꯒ ꯁꯤꯒꯤ ꯑꯩꯈꯣꯏꯒꯤ AC ꯑꯩꯈꯣꯏꯒꯤ ꯄꯋꯥꯔꯁꯦ ꯁꯤꯗ ꯁꯥꯏꯗ ꯑꯃ ꯌꯥꯎꯔꯤꯁꯦ ꯁꯤꯁꯨ ꯑꯗꯨꯝ ꯌꯦꯡꯕ ꯅꯨꯡꯉꯥꯏꯍꯜꯂꯦꯀꯣ ꯁꯣꯝꯗꯁꯨ ꯑꯗꯨꯝ ꯌꯥꯎꯔꯦ ꯁꯤꯗꯁꯨ ꯑꯗꯨꯒ ꯁꯤꯗ ꯒ꯭ꯔꯦꯞ ꯍꯦꯟꯗꯜ ꯁꯦ ꯁꯣꯝꯗ ꯂꯩꯔꯦ ꯗ꯭राꯏꯚꯔ ꯁꯥꯏꯠ ꯌꯥꯎꯗ꯭ꯔꯦ ꯑꯗꯨꯒ ꯁꯤꯗꯁꯨ ꯑꯩꯈꯣꯏꯒꯤ ꯁꯤꯒꯤ ꯃꯥꯒꯤ ꯃꯊꯛꯀꯤ ꯀꯩꯅꯣꯁꯦ ꯁꯤꯁꯨ ꯑꯩꯈꯣꯏꯒꯤ ꯁꯤꯒꯤ ꯇꯦꯛꯁꯆꯔꯁꯦ ꯌꯥꯝꯅ ꯍꯥꯏꯗꯤ ꯃꯣꯠꯂꯣꯏꯗꯕ ꯃꯣꯠꯂꯒꯁꯨ ꯑꯩꯈꯣꯏ ꯅꯥꯟꯊꯣꯛꯄꯗ ꯀꯣꯛꯀꯗꯧꯕ ꯃꯑꯣꯡꯗꯣ ꯑꯗꯨꯝꯕ ꯑꯃ ꯌꯥꯎꯋꯦꯀꯣ ꯁꯤꯒꯤꯁꯦ ꯁꯟꯔꯨꯞ ꯍꯥꯡꯕꯒꯤꯅꯤ ꯁꯤꯗ ꯁꯟꯔꯨꯞ ꯍꯥꯡꯉꯦ ꯁꯨꯃꯥꯏꯅ ꯁꯤꯗ ꯋꯥꯟ ꯇꯁꯅꯤꯀꯣ ꯑꯗꯨꯒ ꯁꯤꯗ ꯑꯃꯨꯛ ꯅꯝꯃꯀꯥꯟꯗ ꯁꯨꯃꯥꯏꯅ ꯑꯃꯨꯛ ꯑꯗꯨꯒ ꯁꯤꯁꯤꯅ ꯑꯩꯈꯣꯏꯅ ꯈꯨꯠꯅ ꯑꯃꯨꯛ ꯇꯧꯕ ꯁꯨꯃꯥꯏꯅ ꯇꯧꯋꯦ ꯑꯗꯨꯒ ꯑꯩ ꯍꯧꯖꯤꯛ ꯃꯃꯥꯡ ꯁꯤꯠꯁꯦ ꯆꯞ ꯆꯥꯅ ꯑꯩꯒꯤ 5 ꯄꯣꯏꯟ ꯀꯩꯅꯣꯅꯤ ꯑꯗꯨꯒꯤ ꯃꯇꯨꯡ ꯏꯟꯅ ꯑꯩ ꯁꯤꯠ ꯂꯣꯏ ꯐꯝꯃ ꯃꯇꯨꯡꯗ ꯃꯅꯤꯡꯗ ꯑꯃꯨꯛ ꯐꯝꯃꯒ ꯑꯃꯨꯛ ꯌꯦꯡꯃꯤꯟꯅꯁꯦ ꯑꯗꯨꯒ ꯁꯤꯒꯤ ꯄꯣꯔꯁꯟꯁꯤꯗ ꯌꯥꯎꯔꯤꯕ ꯀꯟꯇ꯭ꯔꯣꯜꯁꯤꯡꯁꯦ ꯁꯤꯁꯤꯅ ꯑꯩꯈꯣꯏꯒꯤ ꯁꯣꯝꯒꯤ ꯀꯟꯇ꯭ꯔꯣꯜ ꯂꯩꯔꯦ ꯑꯗꯨꯒ ꯁꯤꯁꯤꯅ ꯑꯃꯨꯛ ꯁꯤꯒꯤ ꯀꯟꯇ꯭ꯔꯣꯜꯁ ꯂꯩꯔꯦꯀꯣ ꯑꯗꯨꯒ ꯃꯥꯒꯤ ꯁ꯭ꯇꯦꯔꯤꯡꯁꯤꯁꯨ ꯌꯥꯝꯅ ꯅꯨꯡꯉꯥꯏꯕ ꯃꯑꯣꯡꯗ ꯂꯩꯌꯦꯗꯤ ꯂꯦꯗꯔ ꯔꯦꯞꯅꯤ ꯁꯤꯗꯩꯗ ꯇꯧꯔꯤꯁꯦ ꯁ꯭ꯇꯤꯁꯀꯥꯁꯦ ꯌꯥꯝ ꯃꯑꯣꯡ ꯇꯥꯅ ꯌꯥꯎꯔꯤꯀꯣ ꯑꯩ ꯍꯥꯏꯐꯦꯠ ꯃꯥꯒꯤ ꯁ꯭ꯇꯦꯔꯤꯡꯗꯤ ꯀꯃꯥꯏꯅ ꯇꯧꯒꯦ ꯍꯥꯏꯕꯗꯤ ꯎꯠꯆꯔꯛꯀꯦ ꯑꯁꯤꯗꯗꯤ ꯑꯩꯈꯣꯏ ꯀꯩꯅꯣ ꯇꯧꯗ꯭ꯔꯦ ꯑꯗꯨꯒ ꯇꯤꯜꯇꯦꯠꯇꯤ ꯌꯥꯏꯀꯣ ꯑꯗꯨꯒ ꯇꯦꯂꯤꯁꯀꯣꯄꯤꯛꯇꯤ ꯁꯤꯗꯩꯗ ꯑꯗꯨꯒꯤ ꯑꯣꯞꯁꯟ ꯌꯥꯎꯗ꯭ꯔ ꯃꯥꯜꯂꯦ ꯑꯗꯨꯒ ꯍꯧꯖꯤꯛ ꯑꯃꯨꯛ ꯑꯩ ꯃꯅꯤꯡꯗ ꯑꯃꯨꯛ ꯆꯪꯉꯒꯦ ꯃꯅꯤꯡꯗ ꯆꯪꯉꯒ ꯑꯃꯨꯛ ꯀꯩꯀꯩ ꯂꯩꯒꯦ ꯍꯥꯏꯕꯗꯨ ꯌꯦꯡꯃꯤꯟꯅꯁꯦ ꯑꯗꯣ ꯃꯅꯤꯡꯗ ꯑꯃꯨꯛ ꯆꯪꯉꯁꯤ ꯑꯗꯨ ꯃꯅꯤꯡꯒꯤꯁꯨ ꯑꯗꯨꯝ ꯃꯥꯟꯅꯔꯦ ꯗꯤꯖꯥꯏꯟꯁꯦ ꯑꯗꯨꯝ ꯊꯣꯡꯁꯨ ꯑꯗꯨꯝ ꯄꯨꯔꯥ ꯑꯗꯨꯝ ꯋꯥꯏꯠ ꯑꯣꯏꯅ ꯍꯥꯡꯕ ꯌꯥꯕꯒꯤ ꯀꯩꯅꯣꯁꯨ ꯑꯗꯨꯝ ꯌꯥꯎꯏꯀꯣ ꯑꯗꯨ ꯁꯤꯗ ꯕꯣꯇꯜ ꯍꯣꯜꯗꯔ ꯑꯃ ꯌꯥꯎꯔꯦ ꯄ꯭ꯔꯥꯏꯝ ꯂꯩꯔꯦ ꯀꯟꯇ꯭ꯔꯣꯜ ꯂꯩꯔꯦ ꯑꯗꯨꯝ ꯑꯩꯈꯣꯏꯒꯤ ꯃꯥꯒꯤ ꯀꯩꯅꯣꯁꯦ ꯁꯤꯁꯨ ꯑꯩꯈꯣꯏꯒꯤ ꯁꯤꯒꯤ ꯀꯩꯅꯣꯁꯦ ꯑꯩꯈꯣꯏꯒꯤ ꯁꯣꯐꯇꯁ ꯑꯣꯏꯍꯜꯂꯦꯀꯣ ꯁꯤꯗ ꯂꯦꯗꯔ ꯔꯦꯞ ꯈꯤꯇꯪ ꯑꯗꯨꯝ ꯌꯥꯎꯋꯦꯀꯣ ꯁꯤꯁꯨ ꯑꯗꯨꯒ ꯌꯦꯡꯉꯁꯤ ꯑꯩ ꯃꯅꯨꯡ ꯆꯪꯉꯒꯦ ꯍꯧꯖꯤꯛ ꯂꯩꯔꯤꯕ ꯄꯣꯖꯤꯁꯟꯁꯦ ꯁꯤꯅꯤ ꯁꯤꯠꯀꯤ ꯑꯗꯨꯒ ꯑꯩꯈꯣꯏꯒꯤ ꯍꯧꯖꯤꯛ ꯑꯅꯧꯕꯗ ꯑꯩꯈꯣꯏꯒꯤ ꯁꯤꯠꯀꯤ ꯔꯤꯀ꯭ꯂꯥꯏꯅꯦꯁꯟꯁꯦ ꯌꯥꯝ ꯅꯨꯡꯉꯥꯏꯕ ꯑꯃꯅ ꯁꯤꯠꯀꯤ ꯔꯤꯀ꯭ꯂꯥꯏꯅꯦꯁꯟꯁꯦ ꯑꯩꯈꯣꯏꯒꯤ ꯑꯅꯤ ꯊꯣꯛꯅ 2 ꯁ꯭ꯇꯦꯞ ꯑꯣꯏꯅ ꯂꯩ ꯍꯥꯏꯀꯣ ꯁꯤꯁꯦ ꯑꯩꯈꯣꯏꯒꯤ ꯈꯤꯇꯪ ꯑꯃꯨꯛ ꯁꯨꯃꯥꯏꯅ ꯈꯤꯇꯪ ꯇꯧꯔꯒ ꯁꯨꯃꯥꯏꯅ ꯑꯃ ꯂꯩꯔꯦꯅ ꯁꯨꯃꯥꯏꯅ ꯈꯤꯇꯪ ꯆꯤꯡꯈꯠꯄ ꯌꯥꯏꯑꯕ ꯑꯗꯨꯒ ꯑꯃꯨꯛ ꯁꯤꯁꯦ ꯑꯃꯨꯛ ꯄꯨꯔꯥ ꯊꯨꯍꯟꯒꯦ ꯍꯥꯏꯔꯒꯗꯤ ꯁꯤꯗ ꯈꯤꯇꯪ ꯆꯤꯡꯈꯠꯂꯒ ꯑꯃꯨꯛ ꯁꯨꯃꯥꯏꯅ ꯊꯥꯗꯕ ꯌꯥꯏꯑꯕ ꯑꯅꯤ ꯊꯣꯛꯅ ꯂꯩꯕ ꯍꯥꯏꯇꯥꯔꯦ ꯑꯗꯨꯒ ꯍꯧꯖꯤꯛ ꯁꯤ ꯑꯃ ꯌꯥꯎꯔꯤꯁꯦ ꯃꯌꯥꯏꯁꯤꯗ ꯁꯤꯒꯤ ꯑꯥꯝꯔꯦꯁ ꯑꯃ ꯌꯥꯎꯔꯦꯀꯣ ꯁꯤꯒꯤ ꯀꯞ ꯍꯣꯜꯗꯔ ꯑꯅꯤ ꯌꯥꯎꯔꯅꯤ ꯑꯗꯨ ꯁꯨꯃꯥꯏꯅ ꯂꯥꯛꯑꯅꯤꯀꯣ ꯑꯗꯨꯒ ꯁꯤ ꯃꯌꯥꯏꯗ ꯑꯩꯈꯣꯏꯒꯤ ꯁꯤꯒꯤ ꯀꯩꯅꯣꯁꯦ ꯍꯝꯅꯦꯁꯁꯦ ꯌꯥꯝ ꯀꯟꯅ ꯂꯩꯕ ꯑꯗꯨꯝ
ꯂꯩꯗꯤ ꯂꯩ ꯑꯗꯨꯕꯨ ꯌꯥꯝꯅ ꯋꯥꯡꯅ ꯑꯩꯈꯣꯏ ꯁꯤꯅ ꯀꯩꯅꯣ ꯇꯧꯕ ꯍꯥꯏꯕꯗꯨꯗꯤ ꯑꯣꯏꯔꯣꯏꯀꯣ ꯑꯗꯨꯝ ꯌꯥꯔꯦ ꯑꯩ ꯑꯝꯇ ꯀꯥꯈꯠꯂ ꯐꯝꯒꯦꯀꯣ ꯁꯤꯅꯤ ꯑꯩꯅ ꯍꯧꯖꯤꯛ ꯂꯩꯔꯤꯁꯦ ꯐꯝꯃꯤ ꯄꯣꯖꯤꯁꯟ ꯑꯩ 5.89ꯒꯤ ꯀꯩꯅꯣꯅꯤ ꯑꯗꯨ ꯁꯤꯒꯤ ꯃꯥꯒꯤ ꯅꯤ ꯔꯨꯝꯁꯦ ꯑꯗꯨꯝ ꯌꯥꯝ ꯐꯖꯅ ꯂꯩꯔꯦꯀꯣ ꯁꯤ ꯂꯩꯔꯦꯀꯣ ꯅꯤ ꯔꯨꯝꯁꯦ ꯑꯗꯨꯒ ꯁꯤꯗ ꯑꯩꯈꯣꯏꯒꯤ ꯀꯩꯅꯣꯅꯦ ꯁꯤꯅ ꯑꯩꯈꯣꯏꯒꯤ ꯏꯌꯔ ꯄ꯭ꯌꯨꯔꯤꯐꯥꯏꯌꯔꯒꯤ ꯀꯩꯅꯣ ꯑꯣꯞꯁꯟꯗꯨꯃ ꯁꯤꯗ ꯌꯥꯎꯔꯤꯀꯣ ꯑꯗꯨꯒ ꯁꯤꯅ ꯑꯩꯈꯣꯏ ꯃꯅꯤꯡꯒꯤ ꯇꯨꯡꯒꯤ ꯄꯦꯁꯦꯟꯖꯔꯒꯤꯗꯃꯛꯇ AC ꯚꯦꯟ ꯑꯅꯤ ꯐꯖꯅ ꯌꯥꯎꯔꯤ ꯑꯗꯨꯅ ꯃꯅꯤꯡꯗ ꯐꯝꯕꯗ ꯑꯩꯈꯣꯏꯒꯤ ACꯒꯤ ꯄ꯭ꯔꯣꯕ꯭ꯂꯦꯝ ꯑꯗꯨꯝꯕꯒꯤ ꯀꯩꯁꯨ ꯊꯣꯏꯗꯣꯛꯅ ꯂꯩꯔꯔꯣꯏ ꯑꯗꯣ ꯁꯤꯅ ꯑꯩꯈꯣꯏꯒꯤ ꯃꯥꯒꯤ ꯑꯥꯔꯝꯔꯦꯁꯀꯤ ꯃꯅꯨꯡꯗ ꯌꯥꯎꯔꯤꯕ ꯁ꯭ꯇꯣꯔꯦꯖꯁꯦ ꯑꯗꯨꯝ ꯁꯤꯅꯤꯀꯣ ꯁꯨꯃꯥꯏꯅ ꯂꯩꯀꯣ ꯑꯗꯨꯅꯦ ꯑꯗꯩ ꯁꯤꯅ ꯃꯥꯒꯤ ꯋꯤꯟꯒꯤ ꯗꯤꯔꯦꯛꯁꯟ ꯁꯦꯝꯕꯒꯤ ꯀꯩꯅꯣꯅꯤ ꯁꯨꯃꯥꯏꯅ ꯂꯩꯌꯦꯀꯣ ꯑꯗꯨ ꯁꯤꯗ C ꯇꯥꯏꯞ ꯆꯥꯔꯖꯤꯡ ꯄꯣꯔꯠ ꯑꯩꯈꯣꯏꯒꯤ ꯊꯤꯟꯐꯝ ꯍꯥꯏꯇꯥꯔꯦ ꯑꯗꯨꯒꯤ ꯀꯩꯅꯣ ꯑꯃ ꯌꯥꯎꯔꯤ ꯑꯗꯨꯒ ꯁꯤꯠꯁꯤꯁꯨ ꯃꯤ ꯑꯍꯨꯝ ꯌꯥꯝ ꯀꯣꯝꯅ ꯐꯝꯕꯗꯨꯗꯤ ꯑꯣꯏꯔꯣꯏ ꯑꯗꯨꯕꯨ ꯑꯍꯨꯝ ꯐꯝꯕꯗꯤ ꯑꯗꯨꯝ ꯌꯥꯅꯤꯀꯣ ꯑꯗꯨꯒ ꯁꯤꯠꯀꯤ ꯁꯤꯒꯤ ꯃꯥꯒꯤ ꯃꯔꯛꯁꯦ ꯑꯩꯈꯣꯏꯒꯤ ꯀꯨꯠꯁꯜꯂꯒ ꯑꯩꯈꯣꯏ ꯐꯝꯕꯗ ꯌꯥꯝꯅ ꯀꯝꯐꯣꯔꯇꯦꯕꯜ ꯑꯣꯏꯅ ꯐꯝꯕ ꯌꯥꯅꯅꯕꯒꯤ ꯑꯗꯨꯝꯕ ꯑꯗꯨꯝ ꯌꯥꯎꯔꯤꯀꯣ ꯁꯤ ꯃꯔꯛꯇ ꯑꯁꯤꯅ ꯂꯥꯏꯠ ꯑꯗꯨꯒ ꯑꯩꯈꯣꯏꯒꯤ ꯃꯃꯥꯡꯒꯤ ꯗꯦꯁꯕꯣꯔꯗꯁꯦ ꯁꯨꯃꯥꯏꯅ ꯎꯏꯀꯣ ꯃꯥꯒꯤ ꯑꯩꯈꯣꯏꯒꯤ ꯁ꯭ꯇꯦꯔꯤꯡꯒꯤ ꯑꯩꯈꯣꯏꯒꯤ ꯕꯇꯔꯐ꯭ꯂꯥꯏ ꯇꯥꯏꯞꯇ ꯌꯥꯎꯔꯤꯕ ꯃꯥꯒꯤ ꯀ꯭ꯔꯣꯝ ꯌꯥꯎꯔꯤꯁꯦ ꯁꯤ ꯌꯦꯡꯕꯗ ꯌꯥꯝ ꯄ꯭ꯔꯤꯃꯤꯌꯝꯅꯦꯁ ꯑꯣꯏꯀꯣ ꯑꯗꯨꯒ ꯁꯤꯠꯀꯤ ꯃꯥꯒꯤ ꯊꯥꯏ ꯁꯞꯄꯣꯔꯠꯁꯦ ꯁꯤꯁꯨ ꯑꯗꯨꯝ ꯐꯖꯅ ꯂꯩꯀꯣ ꯐꯝꯕꯗ ꯁꯤ ꯊꯥꯏ ꯁꯞꯄꯣꯔꯠ ꯑꯗꯨꯝ ꯂꯩ ꯑꯗꯨꯒ ꯑꯩꯒꯤ ꯍꯦꯠ ꯔꯨꯝꯁꯦ ꯍꯥꯏꯐꯦꯠ ꯌꯦꯡꯕꯤꯌꯨ ꯍꯦꯠ ꯔꯨꯝꯁꯦ ꯁꯤꯅꯤꯀꯣ ꯍꯦꯠ ꯔꯨꯝꯗꯤ ꯑꯗꯨꯝ ꯃꯔꯥꯡ ꯀꯥꯏꯅ ꯂꯩꯔꯦ ꯐꯖꯅ ꯑꯗꯨꯝ ꯌꯥꯔꯦ ꯍꯥꯏꯇꯥꯔꯦ ꯑꯗꯨ ꯃꯅꯤꯡꯗꯁꯨ ꯁ꯭ꯄꯤꯀꯔ ꯌꯥꯎꯔꯤꯀꯣ ꯁꯣꯝꯗ ꯑꯃ ꯁꯣꯝꯗ ꯑꯃ ꯑꯗꯨꯒ ꯒꯥꯔꯤꯒꯤ ꯑꯩꯈꯣꯏꯒꯤ ꯁꯦꯐꯇꯤꯁꯦ ꯑꯗꯨꯝ ꯑꯩ ꯁ꯭ꯀ꯭ꯔꯤꯟꯗ ꯑꯗꯨꯝ ꯍꯥꯞꯆꯔꯝꯃꯒꯦ ꯃꯥꯒꯤ ꯐꯤꯆꯔ ꯑꯗꯒꯤ ꯁꯦꯐꯇꯤ ꯑꯗꯒꯤ ꯃꯥꯒꯤ ꯚꯦꯔꯤꯌꯟ ꯋꯥꯏꯁ ꯑꯗꯨꯝ ꯑꯩ ꯁ꯭ꯀ꯭ꯔꯤꯟꯗ ꯑꯗꯨꯝ ꯈꯔ ꯍꯥꯞꯆꯔꯝꯃꯒꯦꯀꯣ ꯑꯗꯣ ꯉꯁꯤꯒꯤꯗꯤ ꯚꯤꯗꯤꯑꯣꯁꯦ ꯁ꯭ꯋꯥꯏꯗ ꯁꯨꯝ ꯂꯣꯏꯁꯤꯟꯅꯕ ꯇꯧꯔꯒꯦ ꯃꯊꯪꯒꯤ ꯑꯃꯨꯛ ꯉꯥꯏꯃꯤꯟꯅꯁꯤ 7 Speed ꯃꯅꯤꯄꯨꯔꯒꯤ ꯆꯦꯅꯦꯜꯁꯤꯕꯨ ꯁꯨꯡꯁꯣꯏꯗꯅ ꯁꯕꯁꯀ꯭ꯔꯥꯏꯕ ꯇꯧꯕꯤꯔꯝꯃꯣ ꯆꯨꯝꯕ ꯒꯥꯔꯤꯒ ꯃꯔꯤ ꯂꯩꯅꯕ ꯀꯣꯟꯇꯦꯟ ꯉꯥꯛꯇ ꯃꯌꯥꯝꯒꯤꯗꯃꯛꯇ ꯄꯨꯔ ꯂꯥꯛꯆꯒꯦ ꯑꯁꯤꯒꯤꯗꯤ ꯁ꯭ꯋꯥꯏꯗ ꯁꯨꯝ ꯂꯣꯏꯁꯤꯟꯖꯔꯒꯦ ꯃꯌꯥꯝ